ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯔꯤ꯫ ꯉꯁꯤ ꯑꯩꯅ ꯃꯌꯥꯝꯒꯤꯗꯃꯛ ꯐꯨꯔꯥ ꯃꯈꯣꯡ ꯍꯥꯏꯕ ꯚꯨꯠꯀꯤ ꯋꯥꯔꯤ ꯑꯗꯨꯒꯤ ꯑꯔꯣꯏꯕ ꯏꯄꯤꯁꯣꯗ ꯑꯃꯨꯛ ꯄꯨꯗꯨꯅ ꯂꯥꯛꯆꯔꯤ꯫ ꯏꯄꯤꯁꯣꯗ 1ꯗꯒꯤ 3 ꯐꯥꯎꯕ ꯇꯥꯗ꯭ꯔꯤꯕꯁꯤꯡꯅ ꯋꯥꯔꯤ ꯚꯥꯞ ꯇꯥꯅꯕꯒꯤꯗꯃꯛ ꯏꯄꯤꯁꯣꯗ 1ꯗꯒꯤ 3 ꯐꯥꯎꯕ ꯍꯥꯟꯅ ꯁꯣꯏꯗꯅ ꯇꯥꯕꯤꯌꯨ꯫ ꯂꯤꯡꯛ ꯗꯤꯁꯀ꯭ꯔꯤꯞꯁꯟꯗ ꯍꯥꯞꯆꯔꯝꯒꯦ꯫ ꯋꯥꯔꯤ ꯑꯁꯤꯕꯨ ꯏꯕꯤꯔꯛꯄꯅ ꯑꯩꯒꯤ ꯅꯨꯡꯁꯤꯔꯕ ꯏꯅꯥꯎ ꯑꯕꯤꯅꯥꯁ ꯑꯇꯣꯝ꯫ ꯑꯩꯅ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯌꯨ ꯍꯥꯏꯖꯔꯤ꯫ ꯃꯌꯥꯝꯒꯤꯗꯃꯛ ꯂꯩꯖꯔꯦ ꯐꯨꯔꯥ ꯃꯈꯣꯡ ꯑꯔꯣꯏꯕ ꯇꯥꯡꯀꯛ꯫ ꯃꯩꯄꯥꯛꯇꯨ ꯊꯣꯡꯒꯥꯟ ꯌꯧꯔꯗꯨꯅ ꯁꯥꯏꯀꯜꯗꯣ ꯈꯥꯝꯃꯤ꯫ ꯑꯗꯨꯒ ꯂꯣꯜꯂꯤꯕ ꯀꯣꯟꯊꯣꯡꯒꯤ ꯆꯩꯗꯨ ꯑꯃꯃꯝꯇ ꯑꯣꯏꯅ ꯍꯥꯡꯗꯣꯛꯏ꯫ ꯑꯗꯨꯒ ꯃꯌꯨꯝꯗ ꯆꯪꯂꯛꯏ꯫ ꯁꯨꯃꯥꯡ ꯌꯧꯗ꯭ꯔꯤꯉꯩ ꯃꯆꯤꯟꯗ ꯂꯥꯏꯁꯣꯟ ꯈꯔ ꯁꯣꯜꯂꯒ ꯃꯈꯨꯠꯇꯨꯅ ꯍꯥꯏꯗꯣꯛꯏ꯫ ꯃꯥꯅ ꯑꯁꯨꯝꯅ ꯇꯧꯔꯤꯕ ꯑꯁꯤ ꯑꯇꯩ ꯀꯔꯤꯒꯤꯁꯨ ꯅꯠꯇꯦ, ꯇꯨꯡꯗ ꯀꯩꯗ ꯑꯐꯠꯇꯕ ꯊꯋꯥꯏ ꯃꯤ ꯏꯟꯅꯔꯛꯂꯕꯁꯨ ꯀꯣꯟꯊꯣꯡ ꯂꯥꯟꯅ ꯆꯪꯂꯛꯄ ꯉꯝꯗꯅꯕꯅꯤ꯫ ꯑꯁꯨꯝꯅ ꯃꯩꯄꯥꯛꯁꯨ ꯃꯌꯨꯝꯗ ꯆꯪꯂꯛꯂꯤ꯫ ꯁꯣꯝꯗ ꯊꯣꯏꯕꯗꯤ ꯇꯨꯝꯊꯕ ꯌꯥꯔꯝꯗꯦ꯫ ꯃꯥꯒꯤ ꯅꯥꯀꯟꯗ ꯂꯩꯔꯤꯕ ꯐꯣꯟ ꯑꯗꯨ ꯑꯃꯨꯛ ꯌꯦꯡꯂꯒ ꯍꯥꯏꯖꯩ ꯃꯇꯣꯝꯇ, "ꯄꯨꯡꯁꯤꯗꯤ ꯍꯌꯦꯡꯗꯤ ꯑꯣꯐꯤꯁ ꯆꯠꯀꯦ ꯈꯟꯕꯅꯤ, ꯍꯧꯖꯤꯛ ꯐꯥꯎꯕ ꯇꯨꯝꯕꯁꯤꯁꯨ ꯌꯥꯗꯦ꯫" ꯃꯥꯅ ꯑꯁꯨꯝꯅ ꯈꯟꯗꯨꯅ ꯂꯩꯔꯤꯉꯩ ꯃꯣꯏꯒꯤ ꯀꯥꯒꯤ ꯊꯣꯡꯅꯥꯎꯗꯨꯗ ꯃꯤꯑꯣꯏ ꯑꯃꯅ ꯊꯤꯜꯂꯛꯄꯒꯨꯝ ꯃꯈꯣꯜ ꯊꯣꯛꯅ ꯀꯣꯛ ꯀꯣꯛ ꯍꯥꯏꯗꯨꯅ ꯊꯤꯟꯕꯒꯤ ꯃꯈꯣꯜ ꯑꯃ ꯇꯥꯔꯛꯈꯤ꯫ ꯃꯈꯣꯜꯗꯨ ꯇꯥꯕꯗ ꯊꯣꯏꯕ ꯇꯨꯃꯤꯟꯅ ꯀꯔꯤꯅꯣ ꯈꯟꯗꯨꯅ ꯂꯩ꯫ ꯃꯇꯥꯡ ꯑꯗꯨꯗ ꯑꯃꯨꯛ ꯃꯈꯣꯏꯅ ꯇꯨꯝꯂꯤꯕ ꯀꯥꯗꯨꯒꯤ ꯇꯤꯟ ꯃꯊꯛ ꯑꯗꯨꯗ ꯀꯔꯤꯒꯨꯝꯕ ꯑꯔꯨꯝꯕ ꯄꯣꯠꯁꯛ ꯑꯃ ꯇꯥꯔꯛꯄꯒꯤ ꯃꯈꯣꯜꯁꯨ ꯇꯥꯔꯛꯏ꯫ ꯃꯈꯣꯜ ꯑꯗꯨꯗ ꯊꯣꯏꯕꯁꯨ ꯈꯪꯄ꯭ꯔꯦꯛ ꯈꯪꯏ꯫ ꯊꯣꯏꯕ ꯋꯥꯈꯜꯗ ꯈꯟꯖꯩ, ꯇꯥꯔꯤꯕ ꯃꯈꯣꯜꯁꯦ ꯃꯇꯣꯝꯇꯔꯥ ꯍꯥꯏꯅ꯫ ꯌꯨꯝꯒꯤ ꯅꯥꯀꯜꯗ ꯍꯧꯔꯤꯕ ꯋꯥꯁꯤꯡ ꯑꯗꯨꯁꯨ ꯅꯨꯡꯁꯤꯠ ꯁꯤꯠꯄꯒꯨꯝ ꯍꯥꯏ ꯍꯨꯝꯕꯒꯤ ꯃꯈꯣꯜꯁꯨ ꯇꯥꯔꯛꯈꯤ꯫ ꯀꯔꯤꯁꯨ ꯈꯜꯂꯝꯗꯕ ꯊꯣꯏꯕꯗꯨ ꯑꯁꯨꯝ ꯃꯁꯥꯗꯨ ꯃꯤꯄꯥꯏꯕ ꯄꯥꯈꯠꯄ ꯍꯧꯔꯛꯂꯤ꯫ ꯇꯞꯅ ꯃꯆꯤꯟꯗ ꯁꯣꯜꯂꯤ, "ꯀꯔꯤꯅꯣ ꯇꯝꯅꯔꯤꯕ ꯍꯥꯏꯗꯨꯔꯥ ꯇꯧꯔꯤꯕꯁꯤꯕꯣ?" ꯃꯇꯥꯡ ꯑꯗꯨꯗ ꯑꯃꯨꯛ ꯃꯈꯣꯏꯒꯤ ꯌꯨꯝꯖꯥꯎꯒꯤ ꯊꯣꯡꯗꯣ ꯃꯄꯥꯟꯂꯣꯝꯗꯒꯤ ꯀꯅꯥꯒꯨꯝꯕ ꯃꯤꯑꯣꯏ ꯑꯃꯅ ꯀꯟꯅ ꯅꯝꯂꯛꯈꯤ꯫ ꯃꯈꯣꯜ ꯑꯗꯨ ꯀꯨꯜꯂꯁꯨ ꯇꯥꯔꯕ ꯃꯥꯜꯂꯤ꯫ ꯀꯟꯅ ꯃꯈꯣꯏꯒꯤ ꯀꯥꯗꯒꯤ ꯂꯥꯎꯔꯛꯏ, "ꯀꯅꯥꯅꯣ ꯑꯍꯤꯡ ꯊꯦꯡꯂꯕ ꯀꯥꯟꯁꯤꯗ ꯎꯁꯤꯠꯇ꯭ꯔꯤꯕ, ꯍꯥ?" ꯀꯨꯜꯂꯅ ꯑꯁꯨꯝꯅ ꯂꯥꯎꯈꯤꯕꯗꯨꯗ ꯇꯨꯃꯤꯟꯅ ꯑꯃꯨꯛ ꯂꯩꯈ꯭ꯔꯦ꯫ ꯊꯣꯏꯕꯁꯨ ꯇꯨꯝꯍꯧꯕꯅ ꯐꯔꯦ ꯈꯜꯂꯗꯨꯅ ꯇꯨꯝꯊꯅꯕ ꯇꯧꯔꯝꯃꯤ꯫ ꯃꯊꯪꯒꯤ ꯅꯨꯃꯤꯠꯅꯤ꯫ ꯅꯣꯡꯉꯥꯜꯂꯛꯄꯗ ꯈꯨꯜꯒꯤ ꯈꯣꯡꯅꯥꯡ ꯃꯈꯣꯡ ꯑꯗꯨꯗ ꯅꯨꯄꯤ ꯑꯃ ꯁꯤꯗꯨꯅ ꯇꯥꯔꯒ ꯂꯩꯔꯝꯃꯦ ꯍꯥꯏꯗꯨꯅ ꯃꯌꯥꯝꯗꯨ ꯀꯣꯏꯂꯥꯡ ꯂꯥꯡꯅꯔꯤ꯫ ꯃꯔꯛ ꯑꯗꯨꯗ ꯄꯥꯝꯍꯩꯕ ꯑꯃꯗꯤ ꯃꯍꯥꯛꯀꯤ ꯃꯃꯥ ꯏꯕꯦꯝꯃ ꯃꯦꯝꯆꯥꯁꯨ ꯌꯥꯎꯔꯤ꯫ ꯇꯁꯦꯡꯕꯗꯤ ꯅꯨꯄꯤ ꯑꯗꯨꯕꯨ ꯐꯨꯔꯥ ꯃꯈꯣꯡꯗ ꯊꯣꯛꯄꯤ ꯅꯨꯄꯤꯗꯨꯒꯤ ꯊꯋꯥꯏꯅ ꯍꯥꯠꯄꯤꯔꯝꯕꯅꯤ꯫ ꯁꯤꯔꯤꯕ ꯅꯨꯄꯤꯗꯨꯒꯤ ꯃꯃꯥꯗꯨꯗꯤ ꯑꯉꯥꯎꯕꯤꯗꯧꯅ ꯀꯞꯂꯤ, ꯃꯆꯥꯅꯨꯄꯤꯗꯨꯕꯨ ꯀꯣꯟꯗꯨꯅ꯫ ꯃꯇꯥꯡ ꯑꯗꯨꯗ ꯏꯍꯥꯡ ꯍꯥꯡꯅ ꯂꯩꯔꯝꯕ ꯑꯇꯤꯌꯥꯗꯨꯁꯨ ꯑꯃꯨꯕ ꯅꯣꯡ ꯄꯨꯕ ꯂꯩꯆꯤꯜꯅ ꯀꯨꯞꯁꯤꯟꯈ꯭ꯔꯤ꯫ ꯅꯣꯡꯃꯥꯁꯨ ꯃꯅꯤꯡ ꯇꯝꯅ ꯆꯨꯊꯔꯛꯂꯤ꯫ ꯇꯤꯜꯂꯝꯂꯤꯕ ꯃꯤꯌꯥꯝ ꯑꯗꯨ ꯃꯌꯨꯝ ꯃꯌꯨꯝꯗ ꯂꯣꯏꯅ ꯆꯪꯅꯈ꯭ꯔꯤ꯫ ꯑꯁꯤꯕ ꯅꯨꯄꯤ ꯃꯆꯥ ꯑꯗꯨꯁꯨ ꯑꯍꯜ ꯈꯔꯒ ꯅꯍꯥ ꯈꯔꯒ ꯇꯧꯗꯨꯅ ꯃꯌꯨꯝꯗ ꯄꯨꯔꯛꯂꯤ꯫ ꯑꯌꯨꯛꯇꯒꯤ ꯆꯨꯕ ꯅꯣꯡꯅꯤ, ꯂꯦꯞꯄ ꯀꯧꯕ ꯂꯩꯇꯦ꯫ ꯅꯨꯃꯤꯠ ꯇꯥꯁꯤꯜꯂꯛꯂ ꯐꯥꯎꯕꯗ ꯑꯗꯨꯃꯛ ꯆꯨꯊꯔꯤ ꯅꯣꯡ ꯑꯗꯨ꯫ ꯑꯁꯤꯕꯗꯨꯗꯤ ꯑꯍꯤꯡ ꯂꯦꯟꯕ ꯌꯥꯔꯔꯣꯏ ꯍꯥꯏꯗꯨꯅ ꯅꯣꯡ ꯇꯥꯔꯁꯨ ꯇꯥꯅ ꯃꯥꯒꯤ ꯃꯊꯧ ꯃꯉꯝ ꯄꯥꯡꯊꯣꯛꯅꯕ ꯇꯧꯔꯝꯃꯤ꯫ ꯅꯣꯡꯒ ꯆꯨꯕꯅꯦ, ꯃꯤꯗꯤ ꯄꯪꯌꯥꯝ ꯌꯥꯝꯕꯗꯤ ꯑꯣꯏꯗ꯭ꯔꯤ꯫ ꯑꯁꯨꯝꯅ ꯃꯈꯣꯏꯅ ꯃꯪꯗ ꯄꯣꯂꯣꯏꯕ ꯍꯧꯔꯛꯄ ꯃꯇꯝ ꯑꯗꯨ ꯐꯅ ꯌꯥꯝꯅ ꯊꯦꯡꯂꯤ꯫ ꯅꯨꯃꯤꯗꯥꯡꯒꯤ ꯄꯨꯡ 11 ꯇꯥꯁꯤꯜꯂꯛꯂꯤ꯫ ꯄꯣꯂꯣꯏꯕꯗꯨ ꯃꯌꯥꯏ ꯆꯟꯁꯤꯜꯂꯛꯂꯕ ꯃꯇꯝ ꯑꯗꯨꯗ ꯅꯨꯄꯤ ꯑꯉꯥꯡ ꯑꯍꯜ ꯈꯔꯁꯨ ꯂꯣꯏꯅ ꯍꯟꯅꯈ꯭ꯔꯦ꯫ ꯈꯨꯜꯒꯤ ꯅꯍꯥ ꯈꯔꯒ ꯑꯍꯜ ꯑꯃ ꯑꯅꯤꯒ ꯈꯛꯇꯃꯛ ꯉꯥꯏꯍꯧꯔꯤ꯫ ꯍꯤꯗꯥꯛꯁꯨ ꯈꯔ ꯈꯔ ꯂꯣꯏꯅ ꯄꯥꯏꯁꯤꯟꯕꯅ ꯃꯔꯝ ꯑꯣꯏꯔꯒ ꯃꯁꯥꯗꯨ ꯅꯨꯡꯉꯥꯏꯔꯕꯅꯤꯅ ꯌꯨ ꯉꯥꯎꯕꯒꯤ ꯍꯧꯅꯕꯤ ꯋꯥꯀꯣꯏ ꯁꯨꯕ ꯍꯧꯔꯛꯂꯤ꯫ ꯅꯨꯄꯥ ꯑꯃꯅ, "ꯈꯨꯜ ꯂꯩꯀꯥꯏ ꯑꯁꯤꯗ ꯅꯨꯄꯤ ꯊꯣꯛꯑꯦ, ꯅꯨꯄꯤ ꯊꯣꯛꯑꯦ ꯍꯥꯏꯁꯦ ꯀꯗꯥꯏꯗ ꯊꯣꯛꯀꯦ ꯅꯣꯏ ꯈꯪꯕ꯭ꯔꯣ?" ꯅꯨꯄꯥꯗꯨꯅ ꯍꯥꯏꯔꯛꯂꯤꯕ ꯋꯥꯗꯨꯗ ꯃꯈꯣꯏ ꯃꯌꯥꯝ ꯃꯔꯛꯇꯒꯤ ꯅꯨꯄꯥ ꯑꯃꯅ ꯑꯃꯨꯛ ꯃꯈꯥ ꯇꯥꯔꯛꯏ, "ꯈꯪꯗꯦ, ꯈꯪꯗꯦ, ꯍꯥꯏꯕ ꯌꯥꯏꯌꯦꯅ ꯄꯪꯍꯥꯏꯗ ꯍꯥꯏꯖꯤꯟꯕ ꯑꯃꯁꯨ ꯌꯥꯎꯔꯤ꯫" ꯃꯈꯣꯏ ꯃꯌꯥꯝ ꯃꯔꯛ ꯑꯗꯨꯗꯒꯤ ꯈꯔ ꯑꯍꯜ ꯑꯣꯏꯕ ꯅꯨꯄꯥ ꯑꯃꯅ ꯑꯃꯨꯛ, "ꯑꯉꯥꯡꯁꯥ, ꯂꯥꯏ ꯇꯤꯟ ꯚꯨꯠ ꯄ꯭ꯔꯦꯠꯁꯨ ꯊꯥꯖꯗꯕ ꯇꯧꯅꯨꯗ꯫ ꯈꯨꯜ ꯑꯁꯤꯗ ꯃꯇꯝ ꯈꯔꯒꯤ ꯃꯃꯥꯡꯗꯒꯤ ꯅꯨꯄꯤ ꯑꯗꯣ ꯊꯦꯡꯅꯩ ꯊꯦꯡꯅꯩ ꯍꯥꯏꯅꯔꯤꯕꯁꯦ, ꯃꯁꯤ ꯑꯆꯨꯝꯕ ꯑꯣꯏꯒꯗꯧꯔꯤꯕꯅꯤ꯫" ꯑꯍꯜ ꯑꯗꯨꯒꯤ ꯋꯥꯗꯨꯗ ꯑꯉꯥꯡ ꯅꯍꯥ ꯑꯃꯅ ꯊꯧꯁꯥꯗꯅ ꯍꯥꯏꯔꯛꯂꯝꯃꯤ, "ꯇꯥꯗ, ꯍꯧꯖꯤꯛ ꯃꯇꯝ ꯑꯁꯤꯗ ꯀꯗꯥꯏꯗꯒꯤ ꯚꯨꯠꯅꯣ? ꯀꯗꯥꯏꯗꯒꯤ ꯊꯋꯥꯏꯅꯣ ꯍꯥꯏꯕꯅꯤꯗ?" ꯑꯁꯨꯝꯅ ꯍꯤꯗꯥꯛꯁꯨ ꯈꯔ ꯈꯔ ꯉꯥꯎꯅꯔꯕꯅꯤꯅ ꯅꯨꯄꯥꯁꯤꯡ ꯑꯗꯨ ꯑꯃꯅ ꯑꯃꯒ ꯃꯔꯩ ꯄꯪꯌꯦꯠꯇ ꯌꯦꯠꯅꯩ꯫ ꯇꯥꯟꯖꯥꯗꯨꯗ ꯅꯣꯡꯁꯨ ꯑꯈꯥꯛꯄ ꯂꯩꯇꯅ ꯆꯨꯕꯅ ꯃꯔꯝ ꯑꯣꯏꯔꯒ ꯁꯣꯝꯗ ꯃꯪ ꯑꯗꯨꯗ ꯆꯥꯛꯂꯤꯕ ꯃꯩ ꯑꯗꯨꯁꯨ ꯃꯨꯠꯈꯤꯕ ꯅꯨꯄꯥꯁꯤꯡ ꯑꯗꯨꯁꯨ ꯎꯍꯧꯗ꯭ꯔꯦ꯫ ꯃꯈꯣꯏ ꯃꯌꯥꯝ ꯃꯔꯛ ꯑꯗꯨꯗꯒꯤ ꯅꯨꯄꯥ ꯑꯃ ꯊꯣꯛꯂꯛꯏ, ꯑꯗꯨꯒ ꯇꯨꯔꯦꯜ ꯂꯩꯔꯤꯕ ꯑꯗꯣꯝꯗ ꯂꯥꯛꯂꯒ ꯃꯄꯥꯟ ꯊꯣꯛꯏ꯫ ꯇꯥꯟꯖꯥꯗꯨꯗ ꯃꯥꯒꯤ ꯃꯅꯤꯡꯂꯣꯝꯗꯒꯤ ꯃꯥꯒꯤ ꯂꯦꯡꯖꯨꯝꯗ ꯃꯤꯒꯤ ꯃꯈꯨꯠ ꯃꯥꯟꯕ ꯑꯃꯅ ꯄꯣꯞ ꯄꯣꯞ ꯍꯥꯏꯅ ꯊꯥꯔꯛꯈꯤ꯫ ꯅꯨꯄꯥ ꯑꯗꯨ ꯀꯔꯤꯁꯨ ꯊꯧꯁꯥꯗꯅ ꯃꯃꯥꯟꯅꯕ ꯑꯣꯏꯔꯕꯣꯏ ꯈꯜꯂꯗꯨꯅ ꯍꯥꯏꯔꯤ, "ꯌꯥꯔꯦꯗ, ꯑꯃꯨꯛ ꯀꯤꯍꯟꯗ꯭ꯔꯁꯨ꯫" ꯑꯁꯤ ꯍꯥꯏꯔꯒ ꯃꯃꯥꯏꯗꯨ ꯂꯩꯊꯣꯔꯛꯄꯗ ꯀꯅꯥꯁꯨ ꯂꯩꯔꯝꯗ꯭ꯔꯦ꯫ ꯃꯇꯧ ꯑꯗꯨꯗ ꯌꯨꯒꯤ ꯅꯤꯁꯥꯁꯨ ꯈꯪꯍꯟ ꯍꯟꯈꯤ꯫ ꯃꯃꯤꯠꯇꯨ ꯅꯣꯏꯔꯒ ꯑꯃꯨꯛ ꯅꯥꯀꯟ ꯌꯦꯠꯂꯣꯝꯗ ꯂꯩ ꯂꯩꯗꯨꯅ ꯌꯦꯡꯉꯤ꯫ ꯀꯅꯥꯁꯨ ꯂꯩꯕ ꯎꯗꯦ꯫ ꯃꯇꯥꯡ ꯑꯗꯨꯗ ꯃꯥꯒꯤ ꯃꯅꯤꯡꯂꯣꯝꯗ ꯂꯩꯔꯤꯕ ꯇꯨꯔꯦꯜ ꯑꯗꯨꯗ ꯃꯤꯑꯣꯏ ꯑꯃꯅ ꯏꯁꯤꯡꯗ ꯆꯣꯡꯊꯈꯤꯕꯒꯤ ꯃꯑꯣꯡꯗ ꯃꯈꯣꯜ ꯑꯃꯁꯨ ꯇꯥꯔꯛꯈꯤ꯫ ꯅꯨꯄꯥ ꯑꯗꯨ ꯄꯥꯈꯠꯄꯅ ꯂꯣꯏꯔꯤ꯫ ꯄꯔꯞ ꯄꯔꯞ ꯅꯨꯄꯥꯁꯤꯡ ꯂꯩꯔꯤꯕ ꯃꯥꯏꯀꯩꯗꯣꯝꯗ ꯂꯥꯛꯏ꯫ ꯑꯗꯨꯒ ꯍꯥꯏꯔꯤ ꯅꯨꯄꯥ ꯑꯗꯨꯅ, "ꯃꯌꯥꯝ, ꯈꯔ ꯊꯨꯅ ꯂꯣꯏꯁꯤꯟꯅꯕ ꯇꯧꯁꯤ꯫" ꯃꯃꯥꯏꯗꯨ ꯅꯣꯟꯈꯠꯇꯨꯅ ꯌꯦꯡꯂꯨꯕꯗ ꯉꯁꯥꯏ ꯃꯈꯩ ꯌꯨꯒꯤ ꯅꯤꯁꯥꯅ ꯀꯔꯤ ꯇꯧꯔꯤ, ꯀꯔꯤ ꯊꯣꯛꯂꯤ ꯈꯪꯂꯨꯗꯕꯗꯨ ꯍꯧꯖꯤꯛꯇ ꯃꯌꯦꯛ ꯁꯦꯡꯅ ꯎꯔꯤ꯫ ꯃꯈꯣꯏꯅ ꯃꯤ ꯄꯣꯠꯂꯣꯏꯔꯤꯕꯅꯤ ꯍꯥꯏꯗꯨꯅ ꯇꯧꯔꯤꯕꯗꯨ ꯃꯩꯗꯨꯗꯤ ꯂꯣꯏꯅ ꯃꯨꯠꯂꯝꯂꯤ꯫ ꯃꯇꯧ ꯑꯗꯨꯗ ꯄꯥꯈꯠꯂꯗꯨꯅ ꯊꯪꯅꯕ ꯈꯨꯜꯗꯒꯤ ꯂꯥꯛꯄ ꯃꯥꯏꯕ ꯅꯍꯥ ꯑꯗꯨꯗ ꯑꯣꯟꯁꯤꯟꯗꯨꯅ ꯍꯥꯏꯔꯤ, "ꯑꯣꯖꯥ ꯃꯥꯏꯕ, ꯑꯃꯨꯛꯇ ꯍꯧꯒꯠꯄꯤꯌꯨ, ꯁꯣꯏꯗꯅ ꯁꯤꯅꯕ ꯇꯥꯔꯦ, ꯑꯃꯨꯛꯇ ꯍꯧꯒꯠꯄꯤꯌꯨ꯫" ꯃꯥꯏꯕꯗꯨꯅ, "ꯀꯩꯗꯧꯔꯒꯦ ꯇꯣꯝꯕ, ꯅꯪꯅ ꯑꯃꯨꯛ?" ꯇꯣꯝꯕꯅ, "ꯇꯨ, ꯑꯥꯗ ꯇꯧꯔꯤꯕꯁꯦ ꯑꯃꯨꯛꯇ ꯌꯦꯡꯕꯤꯌꯨ꯫" ꯑꯁꯤ ꯍꯥꯏꯔꯒ ꯃꯈꯨꯠ ꯈꯨꯗꯣꯝꯕꯤꯗꯨ ꯊꯤꯜꯂꯤ꯫ ꯑꯃꯥꯏꯕꯗꯨꯁꯨ ꯃꯥꯏꯀꯩꯗꯣꯝꯗ ꯌꯦꯡꯂꯛꯏ꯫ ꯎꯔꯦ ꯍꯧꯖꯤꯛꯇꯤ ꯃꯥꯁꯨ ꯃꯁꯦꯝ ꯃꯔꯥꯡ꯫ ꯃꯃꯤꯠꯇꯨ ꯅꯣꯏꯔꯒ ꯃꯆꯤꯟꯗ ꯇꯞꯅ ꯍꯥꯏꯔꯤ, "ꯀꯩꯗꯧꯔꯒꯦ? ꯀꯔꯤꯁꯨ ꯎꯗꯦꯅ ꯇꯣꯝꯕ?" ꯇꯣꯝꯕꯅ, "ꯍꯣ, ꯃꯩ ꯃꯨꯠꯂꯦ ꯍꯥꯏꯕ!" ꯑꯃꯥꯏꯕꯗꯣ ꯃꯩ ꯃꯨꯠꯂꯦ ꯍꯥꯏꯔꯛꯄꯗꯨꯗ ꯃꯃꯤꯠꯇꯨ ꯈꯪꯁꯤꯡ ꯁꯤꯡꯏ꯫ ꯐꯨꯛ ꯍꯧꯒꯠꯇꯨꯅ ꯄꯔꯞ ꯄꯔꯞ ꯃꯪ ꯂꯩꯔꯤꯕ ꯑꯗꯣꯝꯗ ꯆꯪꯂꯛꯏ꯫ ꯃꯨꯠꯂꯤꯕ ꯃꯩ ꯑꯗꯨ ꯆꯥꯛꯈꯠꯅꯕ ꯀꯟꯅ ꯍꯣꯠꯅꯩ꯫ ꯑꯗꯨꯕꯨ ꯇꯥꯟꯖꯥꯗꯨꯗ ꯃꯩꯅ ꯈꯔ ꯈꯔ ꯆꯥꯛꯄ ꯍꯧꯔꯕ ꯅꯨꯄꯤ ꯃꯆꯥ ꯑꯗꯨ ꯇꯞꯅ ꯃꯪ ꯑꯗꯨꯗꯒꯤ ꯍꯧꯒꯠꯂꯛꯏ꯫ ꯃꯗꯨ ꯎꯕꯗ ꯇꯣꯝꯕꯗꯨ ꯀꯟꯅ ꯂꯥꯎꯔꯛꯏ꯫ ꯑꯃꯥꯏꯕꯗꯨꯅ ꯃꯆꯤꯟꯗ ꯂꯥꯏꯔꯣꯟ ꯈꯔ ꯁꯣꯜꯂꯤ꯫ ꯇꯣꯝꯕꯅ ꯂꯥꯎꯕꯒꯤ ꯃꯈꯣꯜ ꯇꯥꯕꯗ ꯁꯣꯝꯗ ꯐꯝꯗꯨꯅ ꯂꯩꯔꯝꯕ ꯅꯨꯄꯥ ꯃꯔꯤ ꯃꯉꯥ ꯑꯗꯨꯁꯨ ꯄꯔꯞ ꯄꯔꯞ ꯆꯪꯂꯛꯏ꯫ ꯃꯈꯣꯏꯁꯨ ꯎꯔꯦ ꯇꯧꯔꯝꯂꯤꯕ ꯃꯇꯧ ꯑꯗꯨ꯫ ꯃꯈꯣꯏ ꯂꯣꯏꯅ ꯌꯨꯒꯤ ꯅꯤꯁꯥꯒ ꯍꯜꯂꯤ꯫ ꯑꯃꯥꯏꯕꯗꯣ ꯃꯆꯤꯟꯗ ꯂꯥꯏꯁꯣꯟ ꯁꯣꯟꯅ ꯁꯣꯟꯅ ꯃꯈꯧꯔꯤ ꯆꯔꯝ ꯑꯗꯨꯗ ꯃꯤꯑꯣꯏ ꯑꯃꯅ ꯃꯦꯠꯄꯒꯨꯝ ꯇꯧꯔꯛꯂꯤ꯫ ꯁꯣꯜꯂꯝꯂꯤꯕ ꯂꯥꯏꯔꯣꯟꯗꯨ ꯂꯦꯞꯂꯒ ꯍꯧꯖꯤꯛꯇꯤ ꯃꯁꯥ ꯉꯥꯛꯊꯣꯛꯅꯕ ꯍꯥꯏꯗꯨꯅ ꯑꯣꯏꯅ ꯂꯥꯏꯁꯣꯟ ꯁꯣꯜꯂꯛꯂꯤ꯫ ꯑꯃꯥꯏꯕ ꯑꯗꯣ ꯃꯈꯥꯗ ꯄꯣꯞ ꯇꯥꯈꯤ꯫ ꯑꯗꯨꯒ, "ꯅꯣꯏ ꯂꯩꯍꯧꯔꯣ, ꯑꯩ ꯆꯦꯜꯂꯦ!" ꯑꯁꯤ ꯍꯥꯏꯔꯝꯂꯒ ꯆꯦꯟꯈ꯭ꯔꯦ ꯑꯃꯥꯏꯕ ꯑꯗꯣ꯫ ꯃꯈꯣꯏ ꯅꯨꯄꯥ ꯃꯉꯥ ꯑꯗꯨꯁꯨ ꯀꯟꯅ ꯆꯦꯜꯂꯛꯈꯤ꯫ ꯃꯈꯣꯏ ꯅꯨꯄꯥ ꯃꯉꯥ ꯑꯗꯨꯒꯤ ꯃꯔꯛꯇꯒꯤ ꯈꯔ ꯅꯍꯥ ꯑꯣꯏꯕ ꯑꯉꯥꯡ ꯑꯃ ꯃꯅꯤꯡꯂꯣꯝꯗꯒꯤ ꯂꯥꯛꯇꯅ ꯆꯤꯡꯈꯤ꯫ ꯃꯅꯤꯡ ꯃꯃꯥꯡ ꯈꯪꯗꯕ ꯃꯈꯩ ꯆꯦꯜꯂꯤ ꯅꯨꯄꯥꯁꯤꯡꯗꯨ꯫ ꯃꯈꯣꯏꯅ ꯆꯦꯜꯂꯛꯄꯗꯨꯗ ꯑꯗꯨꯋꯥꯏꯗ ꯂꯩꯔꯝꯂꯤꯕ ꯍꯨꯏꯁꯤꯡ ꯑꯗꯨꯁꯨ ꯂꯥꯛ ꯂꯥꯛꯇꯨꯅ ꯈꯣꯡꯂꯤ꯫ ꯃꯈꯣꯏꯅ ꯁꯨꯝ ꯆꯦꯜꯂꯛꯄꯅ ꯈꯨꯜꯒꯤ ꯄꯨꯈ꯭ꯔꯤ ꯂꯩꯔꯤꯕ ꯑꯗꯨ ꯌꯧꯔꯛꯄꯗ ꯅꯨꯄꯥ ꯑꯃ ꯑꯃꯨꯛ ꯑꯃꯝꯕꯒ ꯑꯣꯏꯕꯒ ꯄꯨꯈ꯭ꯔꯤꯗꯨꯗ ꯇꯥꯁꯤꯟꯈꯤ꯫ ꯑꯃꯝꯕ ꯃꯔꯛ ꯑꯗꯨꯗ ꯀꯅꯥꯅ ꯀꯅꯥꯅꯣ ꯑꯃꯠꯇ ꯈꯪꯅꯕ ꯅꯠꯇꯦ꯫ ꯃꯥꯒꯤ ꯃꯥꯒꯤ ꯊꯣꯛꯄ ꯆꯦꯟꯅꯔꯤ꯫ ꯑꯃꯗꯒꯤꯅ ꯑꯅꯤ, ꯑꯅꯤꯗꯒꯤꯅ ꯑꯍꯨꯝ, ꯑꯁꯨꯝ ꯑꯁꯨꯝ ꯃꯊꯪꯅ ꯂꯩꯍꯧꯕꯅ ꯍꯧꯖꯤꯛꯇꯤ ꯇꯣꯝꯕ ꯈꯛꯇꯃꯛ ꯉꯥꯏꯍꯧꯔꯤ꯫ ꯇꯣꯝꯕ ꯈꯨꯜ ꯑꯁꯤꯗ ꯄꯨꯛꯆꯦꯜ ꯌꯥꯝꯅ ꯁꯦꯡꯕ ꯃꯤꯑꯣꯏ ꯑꯃꯅꯤ꯫ ꯑꯗꯨꯅ ꯑꯃꯥꯏꯕ ꯃꯥꯏꯄꯥꯛꯅ ꯍꯌꯦꯡ ꯂꯩꯈꯤꯗ꯭ꯔꯕꯁꯨ ꯇꯣꯝꯕ ꯃꯍꯥꯛꯅ ꯃꯥꯏꯄꯥꯛꯀꯤ ꯃꯍꯨꯠ ꯁꯤꯜꯍꯧꯅꯕ ꯍꯥꯏꯗꯨꯅ ꯅꯨꯃꯤꯠ ꯈꯨꯗꯤꯡꯒꯤ ꯑꯃꯥꯏꯕ ꯃꯥꯏꯄꯥꯛꯀꯤ ꯃꯅꯥꯛꯇ ꯇꯣꯝꯕ ꯃꯍꯩ ꯇꯝꯕ ꯆꯠꯄꯅꯤ꯫ ꯑꯗꯨꯅ ꯑꯃꯥꯏꯕ ꯃꯥꯏꯄꯥꯛꯅ ꯃꯁꯥ ꯉꯥꯛꯊꯣꯛꯆꯅꯕ ꯇꯥꯛꯄꯤ ꯇꯝꯕꯤꯕꯁꯤꯡꯗꯨ ꯅꯤꯡꯁꯤꯡꯅꯗꯨꯅ ꯃꯆꯤꯟꯗ ꯁꯣꯟ ꯁꯣꯟꯗꯨꯅ ꯆꯦꯜꯂꯛꯏ꯫ ꯃꯆꯤꯟꯗ ꯂꯥꯏꯔꯣꯟ ꯁꯣꯟꯕꯅ ꯊꯋꯥꯏꯗꯨꯅ ꯀꯔꯤꯁꯨ ꯇꯧꯕ ꯉꯝꯂꯝꯗꯦ꯫ ꯃꯌꯨꯝꯗ ꯆꯪꯗꯕꯤ ꯃꯍꯥꯛꯀꯤ ꯑꯣꯖꯥ ꯃꯥꯏꯄꯥꯛꯀꯤ ꯃꯌꯨꯝꯗ ꯆꯦꯟꯁꯤꯜꯂꯛꯏ꯫ ꯃꯥꯡꯒꯣꯜ ꯑꯗꯨꯗ ꯀꯥꯈꯠꯇꯨꯅ ꯊꯣꯡ ꯊꯤꯜꯂꯒ ꯃꯍꯥꯛꯀꯤ ꯑꯣꯖꯥꯕꯨ ꯀꯧꯏ꯫ "ꯑꯣꯖꯥ! ꯑꯣꯖꯥ! ꯊꯣꯡꯁꯦ ꯑꯃꯨꯛꯇ ꯍꯥꯡꯕꯤꯌꯨ, ꯑꯣꯖꯥ!" ꯃꯥꯏꯄꯥꯛ ꯃꯪ ꯑꯣꯏ ꯍꯥ ꯑꯣꯏ ꯃꯄꯥꯟꯗ ꯃꯤꯅ ꯀꯧꯔꯛꯄꯗꯨ ꯇꯥꯔꯕꯗ ꯇꯨꯝꯂꯝꯕꯗꯒꯤ ꯐꯨꯛ ꯍꯧꯒꯠꯇꯨꯅ ꯃꯣꯟ ꯃꯌꯥꯗ ꯂꯩꯔꯤꯕ ꯎꯔꯤꯛ ꯑꯗꯨ ꯁꯤꯖꯤꯟꯅꯗꯨꯅ ꯊꯥꯎꯃꯩ ꯂꯥꯇꯦꯟ ꯑꯃ ꯄꯥꯏꯗꯨꯅ ꯌꯨꯝꯖꯥꯎꯒꯤ ꯊꯣꯡꯗꯨ ꯍꯥꯡꯂꯛꯏ꯫ ꯃꯄꯥꯟꯗ ꯇꯣꯝꯕꯅ ꯄꯥꯈꯠꯅ ꯂꯩꯔꯝꯕꯗꯨꯗ ꯃꯥꯏꯄꯥꯛ ꯇꯣꯝꯕꯒꯤ ꯃꯅꯥꯛꯇ ꯆꯦꯟꯁꯤꯜꯂꯤ꯫ "ꯍꯥꯏ ꯇꯣꯝꯕ! ꯍꯥꯏ ꯇꯣꯝꯕ! ꯀꯩꯗꯧꯔꯒꯦ ꯅꯪꯕꯨ?" ꯃꯈꯨꯠꯇ ꯂꯥꯏꯔꯣꯟ ꯁꯣꯟꯗꯨꯅ ꯇꯣꯝꯕꯒꯤ ꯃꯀꯣꯛꯇ ꯅꯥꯟꯊꯩ꯫ ꯑꯁꯨꯝꯅ ꯇꯧꯕꯗꯒꯤ ꯇꯣꯝꯕꯗꯨ ꯋꯥꯈꯜ ꯂꯥꯛꯂꯤ꯫ ꯑꯗꯨꯒ ꯉꯥꯏꯍꯥꯛꯀꯤ ꯃꯃꯥꯡꯗ ꯊꯣꯛꯈꯤꯕ ꯋꯥꯔꯤ ꯄꯨꯝꯕꯁꯨ ꯃꯍꯥꯛꯅ ꯂꯣꯏꯅ ꯈꯪꯂꯤ꯫ ꯃꯍꯥꯛꯅ ꯇꯣꯝꯕꯕꯨ ꯃꯁꯥ ꯃꯎ ꯁꯦꯡꯗꯣꯛꯂꯒ ꯏꯃꯨꯡꯗ ꯄꯨꯁꯤꯟꯕꯤꯗꯨꯅ ꯑꯍꯤꯡꯗꯨꯃꯗꯤ ꯃꯍꯥꯛꯀꯤ ꯌꯨꯝꯗ ꯂꯩꯍꯜꯂꯝꯃꯤ꯫ ꯑꯍꯤꯡ ꯑꯗꯨ ꯃꯤꯀꯞ ꯃꯤꯔꯥꯎ ꯈꯣꯜꯇꯅ ꯅꯤꯜꯂꯤ꯫ ꯂꯩꯁꯥꯕꯤꯗꯨꯅ ꯁꯤꯔꯤꯕ ꯏꯃꯨꯡ ꯑꯗꯨꯒꯤ ꯃꯤꯑꯣꯏ ꯑꯌꯥꯝꯕꯁꯨ ꯑꯍꯤꯡ ꯑꯗꯨ ꯃꯈꯣꯏ ꯄꯨꯟꯅ ꯇꯨꯝꯊꯕ ꯌꯥꯗ ꯂꯩꯔꯝꯃꯤ꯫ ꯇꯥꯟꯖꯥꯗꯨꯗ ꯃꯄꯥꯟꯂꯣꯝꯗꯒꯤ ꯃꯃꯥꯕꯨ ꯀꯧꯔꯛꯏ꯫ ꯊꯣꯏꯅꯨ ꯃꯆꯥꯅꯨꯄꯤꯒꯤ ꯈꯣꯟꯖꯦꯜꯗ ꯏꯃꯥ ꯍꯥꯏꯅ ꯀꯧꯔꯛꯄꯗꯨꯗ ꯀꯗꯥꯏꯗꯒꯤ ꯀꯧꯔꯛꯂꯤꯕꯅꯣ ꯍꯥꯏꯅ ꯈꯜꯂꯤ꯫ ꯀꯞꯄꯁꯨ ꯂꯦꯞꯇꯦ꯫ ꯑꯍꯤꯡ ꯑꯗꯨ ꯅꯣꯡꯉꯥꯟꯗ꯭ꯔꯤ ꯐꯥꯎꯕ ꯍꯨꯏꯁꯨ ꯀꯞꯄ ꯂꯦꯞꯂꯝꯗꯦ꯫ ꯅꯣꯡꯉꯥꯟꯕꯒ ꯑꯃꯥꯏꯕ ꯑꯃ ꯌꯥꯎꯅ ꯉꯔꯥꯡ ꯃꯪꯗ ꯂꯩꯍꯧꯕ ꯃꯤꯑꯣꯏ ꯑꯌꯥꯝꯕꯁꯨ ꯈꯨꯁꯤ ꯆꯥꯗꯅ ꯁꯤꯗꯨꯅ ꯂꯩꯔꯝꯕ ꯑꯗꯨ ꯈꯨꯜꯒꯤ ꯑꯍꯜꯁꯤꯡꯅ ꯊꯦꯡꯅꯔꯝꯃꯤ꯫ ꯃꯈꯣꯏ ꯃꯌꯥꯝꯒꯤ ꯃꯔꯛ ꯑꯗꯨꯗꯒꯤ ꯍꯤꯡꯍꯧꯕ ꯇꯣꯝꯕꯗꯨꯗ ꯂꯩꯀꯥꯏꯒꯤ ꯃꯤ ꯃꯌꯥꯝꯅ ꯃꯤꯇꯤꯡ ꯇꯧꯗꯨꯅ ꯋꯥꯍꯪ ꯀꯌꯥ ꯍꯪꯂꯝꯃꯤ꯫ ꯇꯣꯝꯕꯁꯨ ꯉꯔꯥꯡ ꯊꯣꯛꯈꯤꯕ ꯊꯧꯗꯣꯛꯁꯤꯡ ꯑꯗꯨ ꯑꯃꯃꯝꯇ ꯑꯣꯏꯅ ꯂꯣꯏꯅ ꯆꯤꯠꯊꯗꯅ ꯇꯝꯂꯝꯃꯤ꯫ ꯇꯣꯝꯕꯒꯤ ꯋꯥꯔꯣꯜ ꯄꯨꯝꯕ ꯇꯥꯔꯕꯗ ꯈꯨꯜꯒꯤ ꯑꯍꯜꯁꯤꯡꯗꯨ ꯋꯥ ꯑꯃ ꯈꯟꯅꯔꯝꯃꯤ꯫ ꯃꯗꯨꯗꯤ ꯅꯨꯃꯤꯠ ꯍꯦꯛ ꯇꯥꯕꯒ ꯃꯤꯑꯣꯏ ꯈꯨꯗꯤꯡ ꯌꯨꯝꯗꯒꯤ ꯃꯄꯥꯟꯗ ꯊꯣꯛꯅꯗꯕ, ꯑꯗꯨꯒ ꯑꯃꯅ ꯇꯉꯥꯏ ꯐꯗꯕ ꯊꯕꯛ ꯊꯧꯔꯝ ꯑꯃ ꯂꯥꯛꯂꯕꯗꯤ ꯅꯨꯃꯤꯗꯥꯡꯒꯤ ꯃꯇꯝꯗ ꯃꯤꯑꯣꯏ ꯃꯉꯥꯗꯒꯤ ꯇꯥꯗꯅ ꯆꯠꯄ ꯍꯥꯏꯗꯨꯅ ꯌꯥꯅꯔꯝꯃꯤ꯫ ꯅꯨꯃꯤꯗꯥꯡꯒꯤ ꯃꯇꯝꯅꯤ꯫ ꯆꯥꯛ ꯇꯣꯛꯂꯗꯨꯅ ꯃꯃꯥ ꯃꯆꯥ ꯑꯗꯨ ꯐꯝꯗꯨꯅ ꯋꯥꯔꯤ ꯇꯧꯔꯤ꯫ ꯃꯦꯝꯆꯥꯅ, "ꯇꯟꯕꯨ ꯇꯜꯂꯦꯗ ꯏꯃꯥꯗꯤ ꯈꯨꯜꯁꯦ, ꯂꯩꯀꯥꯏꯁꯤꯗ ꯇꯧꯔꯤꯕ ꯊꯣꯛꯂꯤꯕ ꯃꯌꯥꯝꯁꯦ꯫" ꯄꯥꯃꯩꯕꯅ ꯑꯃꯨꯛ, "ꯏꯃꯥ, ꯀꯩꯁꯨ ꯍꯦꯟꯅ ꯈꯟꯖꯤꯜꯂꯨꯅꯨꯗ, ꯋꯥꯅꯕꯅꯤ, ꯁꯨꯃꯥꯏꯅ ꯁꯨꯝ ꯈꯜꯂꯒ ꯂꯩꯔꯗꯤ ꯌꯥꯔꯔꯣꯏ ꯅꯁꯥꯗꯨ꯫ ꯄꯨꯡꯁꯨ ꯊꯦꯡꯂꯦ, ꯇꯨꯝꯅꯕ ꯇꯧꯔꯣ꯫" ꯑꯁꯤ ꯍꯥꯏꯔꯒ ꯄꯥꯃꯩꯕꯗꯨ ꯍꯧꯒꯠꯀꯦ ꯇꯧꯏ꯫ ꯇꯟꯖꯥꯗꯨꯗ ꯃꯈꯣꯏꯒꯤ ꯌꯨꯝꯒꯤ ꯊꯣꯡꯖꯥꯎ ꯑꯗꯨ ꯀꯟꯅ ꯊꯤꯜꯂꯛꯈꯤ꯫ ꯍꯧꯒꯠꯀꯦ ꯇꯧꯔꯝꯕ ꯄꯥꯝꯍꯩꯕ ꯃꯃꯥꯗ ꯐꯠ ꯌꯦꯡꯂꯛꯏ꯫ ꯃꯄꯥꯟꯂꯣꯝꯗꯒꯤ ꯃꯤꯑꯣꯏ ꯑꯃꯅ, "ꯏꯆꯦ, ꯑꯩꯅꯦ, ꯇꯥꯕ꯭ꯔꯣ ꯏꯆꯦ? ꯃꯦꯝꯊꯣꯏꯅꯦ, ꯊꯣꯡꯁꯦ ꯑꯃꯨꯛꯇ ꯍꯥꯡꯉꯨ꯫" ꯃꯅꯥꯎꯅꯨꯄꯤ ꯃꯦꯝꯊꯣꯏꯅꯦ ꯍꯥꯏꯕꯗꯨꯗ ꯊꯣꯡꯗꯣ ꯍꯥꯡꯂꯒ ꯆꯪꯁꯤꯜꯂꯤ ꯃꯃꯥ ꯃꯆꯥꯗꯣ꯫ ꯊꯣꯡꯗꯣ ꯍꯦꯛ ꯍꯥꯡꯕꯒ ꯃꯦꯝꯊꯣꯏꯈꯣꯏ ꯑꯣꯏꯗꯨꯅ ꯂꯩꯔꯝꯃꯤ꯫ ꯏꯃꯨꯡꯗ ꯄꯔꯞ ꯄꯔꯞ ꯆꯪꯍꯟꯗꯨꯅ ꯊꯣꯡꯗꯣ ꯄꯣꯅꯥ ꯆꯦꯠꯅ ꯊꯥꯗꯨꯅ ꯃꯦꯝꯆꯥꯅ ꯋꯥ ꯍꯪꯂꯛꯏ, "ꯀꯩꯗꯧꯔꯦ ꯃꯦꯝꯊꯣꯏ? ꯑꯉꯥꯡꯁꯤꯡꯁꯤꯒ ꯅꯣꯏꯕꯨ ꯀꯗꯥꯏꯗ ꯆꯠꯀꯦ ꯍꯥꯏꯔꯤꯕꯅꯣ?" ꯃꯦꯝꯊꯣꯏꯅ, "ꯏꯆꯦ, ꯌꯨꯝꯒ ꯊꯥꯡꯅꯔꯦ, ꯇꯁꯦꯡꯅ ꯂꯩꯕ ꯉꯝꯗ꯭ꯔꯦ꯫ ꯑꯉꯥꯡꯁꯤꯡꯁꯤꯅ ꯏꯆꯦꯈꯣꯏꯗ ꯆꯠꯁꯦ ꯍꯥꯏꯃꯟꯕꯅ ꯑꯩꯈꯣꯏ ꯂꯥꯛꯂꯤꯕꯅꯤ꯫" ꯃꯦꯝꯆꯥꯅ, "ꯐꯔꯦ, ꯐꯔꯦ, ꯂꯥꯛꯑꯣ ꯑꯗꯨꯗꯤ꯫" ꯌꯨꯝꯌꯥꯏꯗꯨꯗ ꯃꯈꯣꯏ ꯂꯣꯏꯅ ꯀꯣꯏꯅ ꯐꯝꯃꯤ꯫ ꯑꯗꯨꯒ ꯃꯦꯝꯆꯥꯅ ꯃꯈꯥ ꯇꯥꯔꯛꯏ, "ꯂꯩꯕ ꯉꯝꯗꯦ ꯍꯥꯏꯔꯤꯁꯤꯕꯨ ꯅꯠꯇꯦ, ꯀꯔꯤ ꯀꯔꯤ ꯀꯃꯥꯏꯅ ꯇꯧꯒꯦ? ꯃꯈꯣꯏꯗꯒꯤ ꯍꯦꯟꯗꯣꯛꯇꯅ ꯅꯈꯣꯏꯒꯤ ꯌꯨꯝ ꯌꯧꯔꯛꯂꯕ꯭ꯔꯣ?" ꯃꯦꯝꯊꯣꯏꯅ, "ꯏꯆꯦ, ꯅꯨꯡꯊꯤꯜ ꯐꯥꯎꯕ ꯂꯩꯕ ꯉꯝꯗꯦ꯫ ꯅꯨꯃꯤꯠ ꯍꯦꯛ ꯇꯥꯔꯛꯄꯗꯒꯤ ꯑꯗꯨꯝ ꯊꯣꯡ ꯊꯣꯡꯅꯥꯎꯁꯦ ꯊꯤꯜꯂꯛꯏ꯫ ꯃꯈꯣꯏꯗꯤ ꯀꯔꯤꯁꯨ ꯇꯧꯗꯕ꯭ꯔꯥ ꯈꯪꯗꯦ, ꯆꯦꯛꯃꯣꯛ ꯂꯥꯎꯗꯦ꯫" ꯃꯦꯝꯆꯥꯅ, "ꯐꯔꯦꯅꯦ, ꯑꯗꯣ ꯑꯉꯥꯡꯁꯤꯡꯁꯤ ꯍꯥꯟꯅ ꯑꯃꯨꯛꯇ ꯐꯃꯨꯡꯗ ꯊꯥꯡꯒꯠꯇꯨꯅ ꯇꯨꯝꯍꯜꯂꯨ꯫" ꯃꯦꯝꯊꯣꯏ ꯃꯆꯥꯅꯨꯄꯥ ꯑꯍꯜ ꯑꯗꯨꯗ ꯑꯃꯨꯛ ꯑꯣꯟꯁꯤꯟꯗꯨꯅ, "ꯕꯨꯡꯉꯣ, ꯆꯠꯂꯣ, ꯅꯣꯏ ꯇꯥꯃꯣꯒ ꯇꯨꯝꯃꯨꯔꯣ꯫" ꯄꯥꯃꯩꯕꯅ ꯑꯉꯥꯡ ꯅꯨꯄꯥ ꯃꯆꯥ ꯑꯗꯨꯕꯨ ꯃꯥꯒꯤ ꯀꯥꯗ ꯄꯨꯁꯤꯟꯗꯨꯅ ꯇꯨꯝꯃꯤꯟꯅꯈ꯭ꯔꯦ꯫ ꯃꯦꯝꯆꯥꯅ, "ꯉꯁꯤꯗꯤ ꯄꯥꯡꯅ ꯄꯥꯡꯅꯕ ꯑꯉꯥꯡꯁꯤꯡꯁꯦ ꯐꯃꯨꯡꯗ ꯇꯨꯝꯍꯟꯈ꯭ꯔꯣ꯫ ꯑꯩꯈꯣꯏꯅ ꯐꯛ ꯊꯥꯔꯒ ꯑꯣꯏꯅ ꯇꯨꯝꯂꯁꯤ꯫" ꯃꯦꯝꯊꯣꯏꯅ, "ꯑꯩꯈꯣꯏꯅ ꯑꯃꯨꯛ ꯌꯦꯠꯄꯤꯔꯦ ꯇꯧꯔꯤꯁꯦ, ꯏꯆꯦ꯫" "ꯀꯔꯤꯒꯤ ꯌꯦꯠꯄꯅꯣ? ꯃꯇꯥꯡ ꯃꯇꯝꯅꯅꯤ, ꯂꯥꯡꯒꯅꯨ, ꯄꯣꯊꯥꯅꯕ ꯇꯧꯁꯤ꯫" ꯑꯁꯨꯝꯅ ꯃꯈꯣꯏ ꯑꯅꯤꯗꯨ ꯃꯈꯥꯗ ꯐꯛ ꯊꯥꯔꯒ ꯇꯨꯝꯂꯝꯃꯤ꯫ ꯑꯁꯨꯝꯅ ꯅꯣꯡꯃ ꯅꯣꯡꯃꯒꯤ ꯂꯩꯀꯥꯏ ꯑꯗꯨ ꯃꯤꯁꯤ ꯃꯤꯅꯥ ꯌꯥꯝꯅ ꯀꯨꯡꯕ ꯍꯥꯏꯕꯗꯨ ꯑꯣꯏꯔꯤ꯫ ꯊꯪꯅꯕ ꯈꯨꯜꯒꯤ ꯃꯤꯅ ꯐꯥꯎꯕ ꯈꯨꯜ ꯑꯁꯤꯗ ꯐꯥꯎꯔꯒ ꯆꯠꯂꯨꯅꯨ ꯍꯥꯏꯅꯁꯨ ꯍꯥꯏꯅꯕ ꯌꯥꯎꯔꯛꯈꯤ꯫ ꯑꯗꯨꯕꯨ ꯃꯈꯣꯏ ꯀꯔꯤꯁꯨ ꯍꯥꯏꯕ ꯉꯝꯂꯝꯗꯦ꯫ ꯑꯣꯐꯤꯁꯇꯅꯤ꯫ ꯁ꯭ꯇꯥꯐ ꯑꯃꯅ ꯊꯣꯏꯕꯗ ꯑꯣꯟꯁꯤꯟꯗꯨꯅ ꯍꯥꯏꯔꯤ, "ꯇꯥ ꯊꯣꯏꯕ, ꯅꯈꯣꯏꯒꯤ ꯈꯨꯜꯗꯣ ꯍꯟꯗꯛꯇꯤ ꯃꯤꯒ ꯂꯩꯅꯕ ꯉꯝꯗ꯭ꯔꯦ ꯍꯥꯏꯅ ꯇꯥꯏ꯫ ꯀꯃꯥꯏꯅ ꯇꯧꯔꯤꯅꯣ ꯑꯗꯨꯕꯨ?" ꯊꯣꯏꯕꯅ ꯑꯃꯨꯛ, "ꯈꯪꯗ꯭ꯔꯦꯗ, ꯑꯩꯁꯨ ꯀꯔꯤ ꯍꯥꯏꯒꯗꯕꯅꯣ꯫ ꯆꯨꯝꯃꯤ, ꯈꯨꯜ ꯂꯩꯀꯥꯏ ꯑꯗꯣ ꯅꯨꯃꯤꯠꯄꯨ ꯇꯥꯈ꯭ꯔꯕꯗꯤ ꯌꯨꯝꯗꯒꯤ ꯃꯄꯥꯜ ꯊꯣꯛꯅꯗ꯭ꯔꯦ꯫ ꯑꯗꯨꯅꯅꯤ ꯄꯥꯝꯍꯩꯕ ꯑꯩꯈꯣꯏ ꯑꯅꯤ ꯍꯟꯗꯛꯇꯤ ꯊꯤꯟꯊꯕ ꯇꯧꯗꯅ ꯊꯨꯅ ꯌꯨꯝꯗ ꯍꯜꯂꯤꯕꯗꯨ꯫ ꯑꯁꯨꯝꯅ ꯈꯨꯜ ꯂꯩꯀꯥꯏꯗꯨꯗ ꯊꯣꯛꯂꯤꯕ ꯊꯧꯗꯣꯛ ꯑꯗꯨꯒꯤ ꯃꯇꯥꯡꯗ ꯋꯥꯔꯤ ꯀꯌꯥ ꯑꯃꯁꯨ ꯁꯥꯟꯅꯔꯝꯃꯤ꯫ ꯃꯇꯝꯅ ꯑꯁꯨꯝ ꯍꯧꯈꯤꯕꯅ ꯑꯣꯐꯤꯁ ꯇꯥꯏꯃꯤꯡꯁꯨ ꯂꯣꯏꯔꯗꯨꯅ ꯄꯥꯝꯍꯩꯕ ꯑꯃꯗꯤ ꯊꯣꯏꯕꯁꯨ ꯃꯌꯨꯝꯗ ꯍꯜꯂꯛꯂꯝꯃꯤ꯫ ꯂꯝꯕꯤ ꯆꯠꯅ ꯆꯠꯅ ꯊꯣꯏꯕꯅ ꯍꯥꯏꯔꯤ, "ꯅꯈꯣꯏ ꯑꯗꯣꯝꯗꯗꯤ ꯅꯨꯃꯤꯗꯥꯡ ꯅꯨꯃꯤꯗꯥꯡ ꯀꯝꯗꯧꯔꯤ ꯄꯥꯝꯍꯩꯕ?" ꯄꯥꯝꯍꯩꯕꯅ, "ꯇꯥ ꯊꯣꯏꯕ, ꯈꯪꯗꯦ, ꯉꯔꯥꯡꯁꯨ ꯏꯟꯗꯣꯝꯆꯥ ꯃꯦꯝꯊꯣꯏꯗꯣ ꯑꯩꯈꯣꯏꯗ ꯂꯥꯛꯑꯦ꯫" ꯊꯣꯏꯕꯅ, "ꯀꯔꯤꯒꯤꯅꯣ ꯑꯗꯨꯅ?" ꯄꯥꯝꯍꯩꯕ ꯋꯥꯗꯨ ꯃꯈꯥ ꯇꯥꯔꯛꯏ, "ꯏꯟꯗꯣꯝꯆꯥ ꯃꯦꯝꯆꯥꯈꯣꯏꯒꯗꯤ ꯌꯨꯝꯗꯣ ꯊꯪꯅꯔꯕꯅꯤꯅ ꯂꯩꯕ ꯉꯝꯗ꯭ꯔꯕ ꯃꯥꯜꯂꯦ ꯌꯨꯝ ꯑꯗꯨꯗ꯫ ꯑꯌꯨꯛ ꯅꯨꯡꯊꯤꯜ ꯐꯥꯎꯕ ꯌꯥꯎꯅ ꯇꯝꯅꯔꯕ ꯃꯥꯜꯂꯦ꯫ ꯑꯗꯨꯅ ꯕꯦꯔꯥ ꯈꯔ ꯀꯥꯔꯕ ꯃꯥꯜꯂꯦ꯫ ꯑꯗꯨꯅꯦ ꯈꯪꯗ꯭ꯔꯦ, ꯍꯟꯗꯛ ꯈꯨꯜ ꯂꯩꯀꯥꯏ ꯑꯁꯤꯗ ꯇꯧꯔꯛꯂꯤꯕ ꯃꯑꯣꯡ ꯃꯇꯧꯁꯤꯡꯁꯦ ꯇꯁꯦꯡꯅ ꯍꯥꯏꯐꯝ ꯈꯪꯗꯦ꯫" ꯑꯁꯨꯝꯅ ꯋꯥꯔꯤ ꯁꯥꯅ ꯁꯥꯅ ꯊꯣꯏꯕꯁꯨ ꯃꯌꯨꯝ ꯌꯧꯔꯗꯨꯅ ꯆꯪꯍꯧꯔꯤ꯫ ꯄꯥꯝꯍꯩꯕꯁꯨ ꯃꯌꯨꯝꯂꯣꯝꯗ ꯂꯥꯛꯏ꯫ ꯃꯍꯥꯛꯅ ꯑꯁꯨꯝ ꯂꯥꯛꯄꯗ ꯅꯥꯀꯟꯒꯤ ꯗꯨꯀꯥꯟ ꯑꯗꯨꯗ ꯅꯨꯄꯤ ꯑꯍꯜ ꯈꯔꯅ ꯍꯥꯏꯅꯔꯤꯕꯗꯨ ꯃꯥꯁꯨ ꯇꯥꯔꯛꯏ꯫ ꯃꯤꯅꯤꯠ ꯈꯔꯒꯤ ꯃꯇꯨꯡ ꯃꯌꯨꯝ ꯌꯧꯔꯤ꯫ ꯄꯥꯝꯍꯩꯕ ꯃꯥꯒꯤ ꯀꯥꯗ ꯆꯪꯗꯨꯅ ꯃꯐꯤꯗꯨ ꯍꯣꯡꯂꯤ꯫ ꯂꯣꯏꯔꯗꯨꯅ ꯃꯃꯥꯕꯨ ꯀꯧꯔꯛꯏ꯫ "ꯏꯃꯥ! ꯏꯃꯥ! ꯀꯗꯥꯏꯗ ꯂꯩꯈ꯭ꯔꯕꯖꯥꯠꯅꯣ? ꯍꯣ ꯏꯃꯥ!" ꯃꯦꯝꯆꯥ ꯁꯨꯃꯥꯡꯂꯣꯝꯗꯒꯤ, "ꯑꯣ, ꯂꯥꯛꯑꯦ, ꯂꯥꯛꯑꯦ꯫ ꯅꯅꯦꯗꯣ ꯂꯥꯛꯂꯝꯃꯦ꯫ ꯑꯗ ꯊꯤꯟꯗꯣꯛꯂꯨꯕꯅꯤ꯫ ꯍꯜꯂꯛꯂꯕꯣ ꯅꯪꯕꯣ?" ꯄꯥꯝꯍꯩꯕꯅ, "ꯏꯅꯦ ꯂꯥꯛꯑꯝꯃꯦꯕꯨ ꯀꯔꯤ ꯍꯥꯏꯔꯝꯂꯤꯕꯅꯣ?" ꯃꯦꯝꯆꯥꯅ, "ꯍꯣ, ꯀꯔꯤꯒꯤ ꯑꯣꯏꯅꯤ? ꯅꯣꯏꯒꯤ ꯀꯔꯤ ꯀꯔꯤ ꯚꯔꯁꯦꯁ ꯍꯥꯏꯕ꯭ꯔꯥ, ꯚꯦꯅꯁ ꯍꯥꯏꯕ꯭ꯔꯥ, ꯚꯥꯏꯔꯦꯜ ꯍꯥꯏꯕ꯭ꯔꯥꯗꯣ ꯑꯗꯨ ꯆꯠꯂꯦꯌꯦ ꯑꯩꯈꯣꯏꯒꯤ ꯈꯨꯜꯁꯦ꯫" ꯄꯥꯝꯍꯩꯕꯅ, "ꯏꯃꯥ, ꯚꯥꯏꯔꯦꯜ ꯍꯥꯏꯕꯅꯦꯃꯦ ꯅꯪꯕꯣ꯫" "ꯑꯗꯣꯗꯣ ꯆꯠꯂꯦꯌꯦ꯫ ꯑꯗꯣ ꯕꯨꯠ ꯊꯣꯛꯑꯦ ꯃꯣꯏ ꯈꯨꯜꯁꯦ, ꯃꯤ ꯂꯩꯅꯕ ꯉꯝꯅꯗ꯭ꯔꯦ ꯍꯥꯏꯅꯔꯦꯌꯦ꯫" ꯄꯥꯝꯍꯩꯕꯅ, "ꯑꯗꯣ ꯏꯅꯦ ꯊꯔꯣꯈꯣꯏꯅ ꯀꯩꯅꯣ ꯀꯩꯅꯣ ꯑꯁ꯭ꯋꯥꯏꯗ ꯌꯥꯝꯅ ꯉꯥꯡꯅꯍꯧꯔꯤꯁꯦ ꯆꯨꯝꯗꯧꯔꯤꯕ꯭ꯔꯣ?" ꯃꯦꯝꯆꯥꯅ, "ꯀꯔꯤ ꯍꯥꯏꯅꯍꯧꯔꯤꯅꯣꯅꯦ?" ꯄꯥꯝꯍꯩꯕꯅ ꯃꯈꯥ ꯇꯥꯔꯛꯏ, "ꯍꯟꯗꯛ ꯅꯧꯅ ꯂꯩꯀꯥꯏ ꯑꯁꯤꯗ ꯕꯨꯠ ꯅꯨꯄꯤ ꯑꯃ ꯊꯣꯛꯂꯦ꯫ ꯕꯨꯠ ꯅꯨꯄꯤꯗꯣ ꯊꯦꯡꯅꯕ ꯌꯥꯎꯔꯦ꯫ ꯃꯈꯥꯔꯣꯝꯒꯤ ꯁꯤꯜꯄꯥꯗꯣ ꯑꯗꯨꯅꯅꯤ ꯍꯥꯏꯅ ꯍꯥꯏꯍꯧꯋꯤ꯫" "ꯑꯦ, ꯀꯔꯤꯅꯣ ꯁꯤꯜꯄꯥꯗꯤ ꯅꯍꯥꯟ ꯂꯩꯈꯤꯗꯕ ꯑꯉꯥꯡꯗꯨ ꯅꯠꯇ꯭ꯔꯣ? ꯀꯔꯤꯅꯣ ꯁꯤꯈ꯭ꯔꯕ ꯑꯉꯥꯡꯗꯨꯕꯨ ꯀꯃꯥꯏꯅ?" "ꯑꯁ, ꯅꯍꯥꯟ ꯄꯣꯠꯂꯣꯏꯕꯗ ꯀꯔꯤ ꯀꯔꯤꯅꯣ ꯌꯥꯝꯅ ꯉꯥꯡꯅꯈꯤꯕꯅꯤ꯫ ꯌꯥꯔꯦ ꯂꯥꯛꯑꯣ, ꯑꯩ ꯆꯥꯛ ꯂꯥꯝꯃꯤ, ꯆꯥꯛ ꯊꯣꯡꯂꯨꯔꯁꯤ꯫" ꯃꯃꯥ ꯃꯆꯥꯗꯣ ꯏꯃꯨꯡꯗ ꯆꯪꯂꯛꯏ꯫ ꯑꯍꯤꯡꯒꯤ ꯃꯇꯝꯅꯤ꯫ ꯊꯣꯏꯕ ꯃꯈꯣꯡ ꯍꯥꯝꯅꯤꯡꯂꯛꯄꯅ ꯀꯅꯥꯗꯁꯨ ꯍꯥꯏꯔꯝꯗ ꯊꯣꯛꯂꯛꯏ꯫ ꯐꯂꯥꯡꯗ ꯊꯦꯠꯂꯤꯕ ꯘꯔꯤꯗꯨꯗ ꯄꯨꯡ ꯀꯌꯥ ꯇꯥꯔꯕꯅꯣ ꯍꯥꯏꯗꯨꯅꯁꯨ ꯌꯦꯡꯏ꯫ ꯑꯍꯤꯡ ꯅꯣꯡꯌꯥꯏꯒꯤ ꯄꯨꯡ 1 ꯇꯥꯗꯨꯅ ꯂꯩꯔꯝꯃꯤ꯫ ꯊꯣꯏꯕ ꯃꯅꯤꯡꯂꯣꯝꯗ ꯂꯥꯛꯇꯨꯅ ꯇꯣꯏꯂꯦꯠ ꯑꯗꯨꯗ ꯆꯪꯈꯤ꯫ ꯑꯁꯨꯝꯅ ꯃꯥꯅ ꯇꯣꯏꯂꯦꯠ ꯇꯧꯔꯤꯉꯩ ꯃꯥꯒꯤ ꯃꯅꯤꯡ ꯊꯪꯕ ꯂꯣꯝꯗ ꯅꯨꯄꯤ ꯑꯃꯅ ꯏꯁꯩ ꯁꯛꯄꯒꯤ ꯃꯇꯧꯒꯨꯝ ꯃꯨꯔꯨꯝ ꯃꯨꯔꯨꯝ ꯁꯣꯜꯂꯤ꯫ ꯃꯈꯣꯜꯗꯨ ꯇꯥꯕꯗ ꯊꯣꯏꯕ ꯇꯨꯃꯤꯟꯅ ꯀꯗꯥꯏꯗꯅꯣ ꯍꯥꯏꯗꯨꯅ ꯌꯦꯡꯉꯤ꯫ ꯇꯥꯟꯖꯥꯗꯨꯗ ꯃꯅꯤꯡꯂꯣꯝꯗꯒꯤ ꯇꯣꯏꯂꯦꯠꯀꯤ ꯐꯛꯂꯥꯡ ꯑꯗꯨꯗ ꯈꯨꯖꯤꯟꯅ ꯈꯣꯔꯣꯛ ꯈꯣꯔꯣꯛ ꯈꯣꯠꯂꯛꯏ꯫ ꯊꯣꯏꯕ ꯃꯁꯥꯗꯣ ꯄꯥꯈꯠꯄꯅ ꯌꯥꯗ꯭ꯔꯦ꯫ ꯉꯁꯤ ꯑꯔꯣꯏꯕ ꯅꯨꯃꯤꯠ ꯑꯣꯏꯔꯗ꯭ꯔꯥ ꯈꯟꯖꯩ꯫ ꯃꯥꯒꯤ ꯃꯅꯤꯡꯂꯣꯝꯗ ꯃꯨꯔꯨꯝ ꯃꯨꯔꯨꯝ ꯁꯣꯜꯂꯤꯕ ꯃꯈꯣꯜ ꯑꯗꯨꯁꯨ ꯑꯁꯨꯝ ꯅꯛꯁꯤꯜꯂꯛꯈꯤ꯫ ꯊꯣꯏꯕ ꯀꯤꯁꯤꯜꯂꯛꯄꯅ ꯃꯁꯥꯗꯣ ꯇꯣꯏꯂꯦꯠ ꯇꯧꯕꯗꯣ ꯄꯔꯞ ꯄꯔꯞ ꯂꯣꯏꯁꯤꯜꯂꯒ ꯃꯄꯥꯟꯗ ꯊꯣꯛꯀꯦ ꯍꯥꯏꯅ ꯇꯧꯏ꯫ ꯑꯗꯨꯕꯨ ꯃꯥꯅ ꯂꯥꯞꯅ ꯃꯥꯒꯤ ꯃꯃꯥꯡ ꯑꯣꯏꯔꯞ ꯅꯨꯄꯤ ꯑꯃꯅ ꯆꯠꯂꯤꯕꯗꯨ ꯎꯔꯩ꯫ ꯇꯣꯏꯂꯦꯠꯀꯤ ꯊꯣꯡꯗꯣ ꯇꯞꯅ ꯑꯃꯨꯛ ꯊꯤꯡꯖꯤꯜꯂꯤ꯫ ꯉꯥꯏꯍꯥꯛꯇꯤ ꯇꯣꯏꯂꯦꯠ ꯃꯅꯨꯡ ꯑꯗꯨꯗ ꯂꯩꯔꯝꯃꯤ꯫ ꯁꯤꯔꯒ ꯁꯤ, ꯆꯪꯂꯒ ꯆꯪ ꯈꯟꯗꯨꯅ ꯇꯣꯏꯂꯦꯠ ꯑꯗꯨꯗꯒꯤ ꯊꯣꯛꯂꯛꯇꯨꯅ ꯀꯟꯅ ꯆꯦꯜꯂꯛꯏ꯫ ꯑꯗꯨꯒ ꯐꯃꯨꯡꯗ ꯆꯣꯡꯈꯠꯇꯨꯅ ꯐꯩꯖꯨꯞꯇꯨꯅ ꯃꯃꯥꯏ ꯃꯃꯤꯠ ꯂꯣꯏꯅ ꯀꯨꯞꯁꯤꯟꯗꯨꯅ ꯍꯤꯞꯄꯤ꯫ ꯅꯨꯃꯤꯠꯇꯨꯃꯁꯨ ꯋꯥꯅ ꯂꯦꯟꯈꯤ꯫ ꯃꯊꯪꯒꯤ ꯅꯣꯡꯉꯥꯟꯕꯗ ꯅꯨꯄꯥ ꯃꯆꯥ ꯑꯃ ꯈꯨꯜꯒꯤ ꯄꯨꯈ꯭ꯔꯤ ꯃꯄꯥꯟꯗ ꯁꯤꯔꯒ ꯇꯥꯗꯨꯅ ꯂꯩꯔꯝꯃꯦ ꯍꯥꯏꯗꯨꯅ ꯃꯌꯥꯝꯗꯨ ꯂꯣꯏꯅ ꯅꯨꯄꯥ ꯃꯆꯥ ꯑꯗꯨꯕꯨ ꯌꯦꯡꯕ ꯊꯣꯛꯅꯔꯤ꯫ ꯈꯨꯜ ꯂꯩꯀꯥꯏ ꯑꯗꯨ ꯅꯣꯡꯃ ꯅꯣꯡꯃꯒꯤ ꯃꯑꯣꯟ ꯃꯑꯣꯟ ꯇꯧꯔꯛꯄꯗꯨꯗ ꯑꯃꯥꯏꯕ ꯑꯍꯩꯕ ꯈꯔꯕꯨ ꯀꯧꯔꯝꯃꯤ꯫ ꯑꯃꯥꯏꯕꯁꯤꯡ ꯑꯗꯨꯅ ꯈꯨꯜꯒꯤ ꯃꯤꯑꯣꯏꯁꯤꯡ ꯑꯗꯨꯗ ꯍꯣꯔꯦꯟ ꯑꯍꯤꯡ ꯃꯈꯣꯏ ꯀꯅꯥꯃꯠꯇ ꯌꯨꯝꯗꯒꯤ ꯃꯄꯥꯟ ꯊꯣꯛꯄ ꯌꯥꯗꯦ, ꯏꯃꯨꯡꯗ ꯊꯣꯡ ꯊꯣꯡꯅꯥꯎ ꯆꯦꯠꯅ ꯂꯣꯟꯁꯤꯟꯗꯨꯅ ꯂꯩꯒꯗꯕꯅꯤ ꯍꯥꯏꯔꯝꯃꯤ꯫ ꯃꯈꯣꯏꯅ ꯂꯥꯏ ꯈꯣꯏꯔꯝꯕꯗ ꯈꯨꯜ ꯑꯗꯨꯒꯤ ꯑꯃꯥꯏꯕ ꯃꯥꯏꯄꯥꯛꯁꯨ ꯌꯥꯎꯔꯝꯃꯤ꯫ ꯃꯈꯣꯏ ꯄꯨꯟꯅ ꯑꯃꯥꯏꯕ ꯃꯔꯤꯅ ꯂꯥꯏ ꯑꯗꯨ ꯈꯣꯏꯔꯝꯕ ꯍꯧꯏ꯫ ꯊꯥꯕꯜꯅ ꯄꯨꯡꯉꯥꯟ ꯉꯥꯜꯂꯝꯕ ꯑꯇꯤꯌꯥ ꯑꯗꯨ ꯃꯤꯀꯨꯞ ꯑꯗꯨꯗ ꯄꯨꯝꯃꯝ ꯃꯝꯁꯤꯜꯂꯛꯈꯤ꯫ ꯅꯣꯡꯃꯥꯁꯨ ꯆꯨꯊꯕ ꯍꯧꯔꯛꯂꯤ꯫ ꯑꯃꯥꯏꯕꯁꯤꯡ ꯑꯗꯨꯁꯨ ꯅꯣꯡꯂꯛ ꯑꯗꯨꯗ ꯑꯗꯨꯃꯛ ꯐꯝꯗꯨꯅ ꯂꯥꯏ ꯈꯣꯏꯔꯝꯕꯗꯤ ꯃꯈꯥ ꯆꯠꯊꯔꯤ꯫ ꯈꯨꯜ ꯂꯩꯀꯥꯏ ꯑꯗꯨ ꯃꯤꯀꯞ ꯃꯤꯔꯥꯎ ꯈꯣꯜꯇꯅ ꯊꯟꯈ꯭ꯔꯦ꯫ ꯍꯨꯏꯁꯤꯡꯗꯨ ꯍꯧꯅ ꯍꯧꯅ ꯀꯞꯂꯤ꯫ ꯌꯨꯝ ꯌꯨꯝꯗ ꯃꯤꯑꯣꯏ 10-20, 10-20 ꯄꯨꯟꯁꯤꯟꯗꯨꯅ ꯂꯩꯔꯝꯃꯤ꯫ ꯐꯠꯇ꯭ꯔꯕ ꯅꯤꯡꯉꯝꯗ꯭ꯔꯕ ꯊꯋꯥꯏ ꯃꯤꯗꯨꯅ ꯇꯧꯔꯤꯕ ꯄꯨꯖꯥ ꯑꯗꯨꯕꯨ ꯊꯨꯒꯥꯏꯅꯕ ꯍꯥꯏꯗꯨꯅ ꯀꯟꯅ ꯍꯣꯠꯅꯔꯤ꯫ ꯑꯗꯨꯕꯨ ꯃꯈꯣꯏ ꯑꯃꯥꯏꯕ ꯃꯔꯤ ꯁꯨꯕꯅ ꯊꯋꯥꯏꯗꯨꯅ ꯂꯥꯛꯁꯤꯟꯕꯗꯤ ꯉꯝꯂꯝꯗꯦ꯫ ꯑꯃꯥꯏꯕꯁꯤꯡ ꯑꯗꯨꯒꯤ ꯑꯀꯣꯏꯕꯗ ꯊꯋꯥꯏꯁꯤꯡ ꯑꯗꯨꯅ ꯆꯥꯗꯧꯕꯒꯤ ꯃꯈꯩ ꯀꯣꯏꯄꯥꯏ ꯄꯥꯏꯗꯨꯅ ꯂꯩꯔꯤꯕ ꯃꯌꯥꯝ ꯑꯗꯨ ꯑꯃꯥꯏꯕꯁꯤꯡꯗꯨꯅꯁꯨ ꯈꯪꯏ꯫ ꯑꯗꯨꯕꯨ ꯇꯥꯟꯖꯥꯗꯨꯗ ꯃꯣꯏꯅ ꯃꯃꯤꯠ ꯍꯦꯛ ꯄꯥꯡꯊꯣꯛꯂꯨꯕꯗ ꯊꯋꯥꯏ ꯃꯥꯡꯒꯗꯧꯔꯤꯕꯅꯤ꯫ ꯑꯗꯨꯗꯁꯨ ꯅꯠꯇꯦ, ꯈꯨꯜ ꯂꯩꯀꯥꯏ ꯑꯁꯦ ꯄꯨꯡꯂꯣꯏ ꯂꯣꯏꯒꯗꯧꯔꯤꯕꯅꯤ꯫ ꯑꯁꯨꯝꯅ ꯊꯋꯥꯏꯗꯨꯁꯨ ꯍꯧꯖꯤꯛꯇꯤ ꯑꯁꯨꯝ ꯑꯁꯨꯝ ꯁꯥꯎꯕ ꯍꯦꯜꯂꯛꯂꯤ꯫ ꯂꯩꯀꯥꯏ ꯈꯨꯗꯤꯡ ꯌꯨꯝꯊꯣꯡ ꯈꯨꯗꯤꯡ ꯆꯪꯗꯨꯅ ꯁꯞꯇ ꯀꯌꯥ ꯑꯃꯁꯨ ꯇꯧꯔꯤ꯫ ꯑꯗꯨꯕꯨ ꯈꯨꯜ ꯂꯩꯀꯥꯏ ꯑꯗꯨꯒꯤ ꯃꯤꯑꯣꯏꯁꯤꯡꯁꯨ ꯑꯅꯝ ꯀꯟꯈ꯭ꯔꯦ꯫ ꯊꯋꯥꯏ ꯃꯥꯕꯨꯗꯤ ꯃꯥꯏꯊꯤꯕ ꯄꯤꯔꯒꯦ ꯆꯞ ꯌꯨꯡꯅ ꯂꯦꯞꯈ꯭ꯔꯦ꯫ ꯎꯄꯥꯏ ꯂꯩꯇ꯭ꯔꯕ ꯊꯋꯥꯏꯗꯨ ꯑꯔꯣꯏꯕꯗꯗꯤ ꯑꯃꯥꯏꯕꯗꯨꯒꯤ ꯃꯤꯠꯃꯥꯡꯗ ꯂꯦꯞꯂꯔꯦ꯫ ꯊꯋꯥꯏꯗꯨꯒꯤ ꯑꯄꯥꯝꯕꯁꯨ ꯑꯃꯥꯏꯕꯗꯨꯅ ꯍꯪꯉꯤ꯫ ꯊꯋꯥꯏ ꯀꯥꯏꯈ꯭ꯔꯕꯤ ꯅꯨꯄꯤ ꯃꯆꯥꯗꯨꯅ ꯃꯥꯒꯤ ꯍꯛꯆꯥꯡ ꯄꯣꯂꯥꯡ ꯑꯗꯨꯕꯨ ꯐꯖꯅ ꯄꯣꯠꯂꯣꯏꯕꯤꯌꯨ ꯍꯥꯏꯅ ꯍꯥꯏꯖꯔꯝꯃꯤ꯫ ꯑꯗꯨꯒ ꯃꯥꯏꯕꯁꯤꯡ ꯑꯗꯨꯅ ꯈꯨꯜ ꯑꯗꯨꯗ ꯍꯥꯟꯅ ꯊꯥꯏꯅ ꯑꯃꯥꯏꯕꯤꯗꯨꯅ ꯁꯥꯟꯅꯔꯝꯕ ꯂꯥꯏ ꯑꯗꯨꯕꯨꯁꯨ ꯂꯣꯏꯁꯤꯟꯈꯤꯔꯝꯃꯤ꯫ ꯅꯣꯡꯉꯥꯜꯂꯦ꯫ ꯍꯥꯏꯅꯈꯤꯕꯒꯤ ꯃꯇꯨꯡ ꯏꯟꯅ ꯍꯛꯆꯥꯡ ꯑꯗꯨꯕꯨ ꯐꯖꯅ ꯃꯥꯒꯤ ꯇꯧꯐꯝ ꯊꯣꯛꯄ ꯃꯊꯧ ꯃꯉꯝ ꯇꯧꯊꯣꯛꯄꯤꯔꯤ꯫ ꯑꯗꯨꯒꯤ ꯃꯇꯨꯡꯗꯗꯤ ꯈꯨꯜ ꯑꯗꯣ ꯍꯥꯟꯅꯒꯨꯝ ꯃꯤꯁꯤ ꯃꯤꯅꯥ ꯌꯥꯎꯗꯅ ꯌꯥꯝꯅ ꯏꯪꯅ ꯆꯤꯛꯅ ꯄꯥꯟꯈꯤꯔꯝꯃꯤ꯫ ꯑꯁꯨꯝꯅ ꯃꯇꯥꯡ ꯑꯁꯤꯗ ꯐꯨꯔꯥ ꯃꯈꯣꯡ ꯍꯥꯏꯔꯤꯕ ꯋꯥꯔꯤ ꯑꯁꯤ ꯃꯄꯨꯡ ꯐꯥꯅ ꯂꯣꯏꯁꯤꯟꯖꯔꯦ꯫ ꯃꯊꯪꯗ ꯑꯃꯨꯛ ꯅꯨꯡꯉꯥꯏꯕ ꯋꯥꯔꯤ ꯑꯃ ꯑꯃꯨꯛ ꯄꯨꯗꯨꯅ ꯂꯥꯛꯆꯒꯦ꯫ ꯃꯌꯥꯝ ꯑꯗꯨꯗꯤ ꯃꯊꯪꯒꯤ ꯋꯥꯔꯤꯗ ꯑꯃꯨꯛ ꯄꯨꯟꯅ ꯊꯦꯡꯅꯔꯁꯤ꯫